ꯍꯦꯜꯂꯣ ꯕ꯭ꯔꯣ ꯃꯌꯥꯝ, ꯄꯥꯎ ꯈꯔ ꯑꯗꯨꯝ ꯃꯌꯥꯝꯗ ꯊꯝꯖꯔꯝꯒꯦ꯫ ꯃꯌꯥꯝ ꯅꯨꯡꯉꯥꯏꯅꯔꯝꯒꯅꯤ ꯍꯥꯏꯅ ꯈꯟꯖꯩ꯫ ꯒꯖꯥꯒꯤ ꯍꯧꯖꯤꯛ ꯅꯨꯡꯊꯤꯜꯋꯥꯏꯒꯤ ꯄꯥꯎꯅꯤ꯫ ꯒꯖꯥꯗ ꯅꯨꯡꯊꯤꯜꯒꯤ ꯄꯥꯎꯁꯤꯅꯕꯨ ꯒꯖꯥꯅ ꯌꯥꯝꯅ ꯏꯝꯄꯣꯔꯇꯦꯟ ꯑꯣꯏꯅ, ꯃꯗꯨ ꯑꯩꯈꯣꯏꯅ ꯁꯤꯗ ꯐꯝꯂꯦꯒ ꯃꯤꯑꯣꯏ ꯈꯔ ꯑꯃ ꯑꯗꯨꯝ ꯒꯖꯥꯒꯤ ꯃꯔꯝꯗ, ꯑꯃꯒꯤ ꯃꯔꯝꯗ ꯑꯗꯨꯝ ꯀ꯭ꯋꯦꯛꯁꯟ ꯑꯟꯁꯔ ꯇꯧꯏ꯫ ꯁꯦꯡꯅ ꯍꯥꯏꯕꯗ ꯑꯩꯈꯣꯏꯁꯨ ꯁꯤꯗꯒꯤ ꯐꯝꯂꯒ ꯄꯥꯎ ꯁꯣꯝꯗ ꯏꯊꯣꯔꯛꯄ ꯃꯈꯩꯁꯤ ꯄꯥꯔꯒ ꯃꯌꯥꯝꯗ ꯇꯥꯍꯟꯖꯔꯤꯕꯅꯤ꯫ ꯑꯗꯨ ꯒꯖꯥ ꯃꯅꯨꯡꯗ ꯀꯔꯤ ꯑꯣꯏꯔꯤ ꯍꯥꯏꯕꯗꯨꯗꯤ ꯒꯖꯥꯗ ꯂꯩꯕ ꯐꯤꯂꯤꯁꯇꯤꯅꯤ ꯃꯈꯩꯅ ꯈꯪꯉꯤ, ꯏꯖꯔꯥꯌꯦꯜꯒꯤ IDFꯅ ꯈꯪꯉꯤ, ꯃꯈꯣꯏꯒ ꯊꯪꯅꯕ ꯖꯣꯔꯗꯥꯟꯅ ꯈꯪꯉꯤ, ꯂꯦꯕꯅꯟꯅ ꯈꯪꯉꯤ꯫ ꯑꯩꯈꯣꯏꯅ ꯁꯤꯗ ꯍꯧꯖꯤꯛ ꯌꯃꯟꯒꯤ ꯇꯔꯞꯇꯁꯨ, ꯌꯃꯟꯒꯤ ꯃꯊꯛꯇꯁꯨ, ꯌꯃꯟꯒꯤ ꯃꯊꯛꯁꯤꯗ ꯑꯃꯨꯛꯀ ꯁ꯭ꯇ꯭ꯔꯥꯏꯛ ꯇꯧꯕ, ꯑꯦꯇꯦꯛ ꯇꯧꯕ ꯍꯧꯔꯤꯁꯤꯅꯕꯨ ꯁꯣꯝꯒꯤ ꯒꯖꯥꯒꯤ ꯒ꯭ꯔꯥꯎꯟ ꯑꯣꯄꯔꯦꯁꯟꯁꯦ ꯀꯥꯕꯛ ꯌꯧꯁꯤꯜꯈ꯭ꯔꯕ꯫ ꯑꯗꯨꯅ ꯃꯔꯝ ꯑꯣꯏꯔꯒ ꯁꯣꯝꯒꯤ ꯇꯣꯄꯤꯛꯁꯤꯗꯒꯤ ꯑꯍꯨꯝꯒꯤ ꯇꯣꯄꯤꯛꯇ ꯆꯠꯈꯤꯅꯕ ꯍꯥꯏꯅ ꯑꯃꯨꯛꯀ ꯌꯃꯟꯒꯤ ꯑꯃꯨꯛꯀ ꯊꯣꯡꯁꯦ ꯑꯃꯨꯛꯀ ꯍꯥꯡꯉꯤꯕꯅꯦꯕ ꯏꯖꯔꯥꯌꯦꯜꯒꯤ ꯇꯔꯞꯇ꯫ ꯍꯧꯖꯤꯛ ꯏꯖꯔꯥꯌꯦꯜꯒꯤ ꯐꯥꯏꯅꯥꯟꯁ ꯃꯤꯅꯤꯁꯇꯔ ꯁ꯭ꯃꯣꯇ꯭ꯔꯤꯆꯅ ꯍꯥꯏꯔꯤꯁꯤꯅꯕꯨ, ꯍꯃꯥꯁꯅ ꯀꯔꯤꯒꯨꯝꯕ ꯈꯨꯠꯁꯨ ꯈꯨꯠꯂꯥꯏ ꯊꯝꯗꯕ, ꯁꯦꯂꯦꯟꯗꯔ ꯇꯧꯗꯕ ꯇꯥꯔꯒꯗꯤ ꯒꯖꯥꯁꯤ ꯇꯦꯛ ꯑꯣꯚꯔ ꯇꯧꯔꯣ ꯁꯤꯅꯤ ꯃꯥꯅ IDFꯀꯤ ꯂꯥꯟꯃꯤꯗ ꯃꯥꯅ ꯍꯥꯏꯔꯤꯁꯤ꯫ ꯒꯖꯥꯁꯤ ꯇꯦꯛ ꯑꯣꯚꯔ ꯇꯧꯕ ꯌꯥꯔꯁꯤꯅꯤ꯫ ꯑꯗꯨꯒ ꯍꯧꯖꯤꯛ ꯒꯖꯥꯒꯤ ꯃꯤꯑꯣꯏ ꯄꯨꯝꯅꯃꯛꯁꯦ, ꯁꯦꯟꯇ꯭ꯔꯦꯜꯗꯩ ꯑꯣꯏꯒꯦꯔꯥ, ꯑꯃꯗꯩ ꯑꯣꯏꯒꯦꯔꯥ, there ꯑꯜ ꯕꯂꯥꯗꯩ ꯑꯣꯏꯒꯦꯔꯥ, ꯃꯐꯝ ꯃꯐꯝꯗꯒꯤ ꯍꯧꯖꯤꯛꯀꯤ ꯒꯖꯥꯒꯤ ꯃꯤꯑꯣꯏ ꯃꯈꯩꯁꯦ ꯁꯥꯎꯠ ꯂꯣꯝꯗ ꯌꯥꯝꯅ ꯀꯟꯅ ꯏꯟꯊꯣꯛꯂꯦꯕ꯫ ꯌꯥꯝꯅ ꯀꯟꯅ ꯑꯩꯈꯣꯏꯒꯤ ꯀꯔꯤ ꯃꯑꯣꯡꯗꯅꯣ ꯍꯥꯏꯕꯗ, ꯑꯩꯈꯣꯏꯒꯤ ꯑꯁꯇꯥꯎꯐꯤꯔꯨꯜꯂꯥ ꯍꯥꯏꯕꯕꯨꯗꯤ ꯍꯥꯏꯐꯝ ꯊꯣꯛꯇꯦꯀꯣ, ꯁꯦꯝ ꯇꯨ ꯁꯦꯝ ꯑꯩꯈꯣꯏꯅ ꯃꯊ꯭ꯋꯥꯏ ꯃꯔꯣꯟ ꯊꯣꯛꯇꯕ ꯖꯅꯋꯥꯔ ꯃꯌꯥꯝꯕꯨ ꯑꯩꯈꯣꯏꯅ ꯅꯥꯀꯜ ꯑꯃꯗ ꯏꯟꯊꯣꯛꯄꯗꯣ, ꯇꯥꯟꯅꯕꯗꯣ, ꯑꯗꯨꯒꯤ ꯃꯑꯣꯡꯗꯅꯤ ꯐꯤꯕꯝꯁꯦ ꯇꯧꯔꯤꯁꯦ꯫ ꯚꯤꯗꯤꯑꯣ ꯂꯥꯛꯏ ꯃꯈꯩꯁꯦ, ꯒꯖꯥꯒꯤ ꯐꯤꯂꯤꯁꯇꯤꯅꯤ ꯃꯈꯩꯁꯦ ꯑꯗꯨꯒꯤ ꯃꯑꯣꯡꯗꯅꯤ ꯃꯈꯣꯏꯅ ꯍꯣꯏꯗꯅ ꯄꯨꯔꯤꯁꯦ ꯁꯥꯎꯠ ꯂꯣꯝꯗ꯫ ꯑꯁꯤꯅ ꯀꯔꯤꯒꯤ ꯍꯥꯏꯕꯗ, ꯁꯥꯎꯠꯇꯒꯤ ꯔꯥꯐꯥ ꯕꯣꯔꯗꯔ ꯑꯣꯏꯔꯒ ꯃꯁꯔꯗ ꯆꯪꯈꯤꯅꯕ ꯍꯥꯏꯅ꯫ ꯑꯗꯨꯒ ꯍꯧꯖꯤꯛ ꯌꯧꯕꯗ ꯃꯤ 41ꯅꯤ ꯒꯖꯥ ꯃꯅꯨꯡꯗ ꯁꯤꯔꯤꯁꯦ꯫ ꯁꯤꯅꯕꯨ ꯃꯈꯣꯏꯅ ꯁꯦꯐ ꯖꯣꯟ ꯍꯥꯏꯅ ꯊꯝꯕ, ꯑꯁꯤꯁꯨ IDFꯀꯤ ꯇꯔꯞꯇꯒꯤ ꯊꯝꯕ ꯑꯜ ꯃꯋꯥꯁꯤ ꯍꯥꯏꯔꯤꯕ ꯑꯦꯔꯤꯌꯥꯁꯤꯗ, ꯑꯁꯤꯗ ꯑꯉꯥꯡꯁꯨ ꯌꯥꯎꯔꯤ, ꯑꯗꯨꯗꯩꯗꯤ ꯆꯥꯛ ꯉꯥꯏꯕ ꯃꯤꯁꯨ ꯌꯥꯎꯔꯤ, ꯑꯗꯨꯗꯩꯗꯤ ꯃꯑꯣꯡ ꯃꯑꯣꯡꯒꯤ ꯃꯤ ꯌꯥꯎꯈ꯭ꯔꯦ꯫ ꯑꯁꯤꯗ ꯃꯤ 41ꯅꯤ꯫ ꯑꯌꯨꯛꯇꯅ ꯃꯤ 21 ꯇꯣꯏꯔꯝꯃꯤ꯫ ꯍꯧꯖꯤꯛ ꯌꯧꯕꯗ ꯑꯜ ꯖꯖꯤꯔꯥꯒꯤ ꯑꯞꯗꯦꯠꯅꯤ, ꯃꯤ 41 ꯁꯤꯔꯦ ꯒꯖꯥ ꯃꯅꯨꯡꯗ꯫ ꯑꯗꯨꯗꯩꯗꯤ ꯌꯃꯟꯒꯤ ꯇꯔꯞꯇ ꯍꯧꯖꯤꯛ ꯑꯟꯁꯥꯔꯨꯜꯂꯥꯒꯤ ꯄꯥꯎ ꯑꯃ ꯂꯥꯛꯏ꯫ UAEꯒꯤ ꯃꯤꯗꯤꯌꯥ ꯃꯗꯩꯗꯤ ꯃꯐꯝ ꯃꯐꯝꯗ ꯄꯥꯎꯁꯦ ꯐꯣꯡꯗꯣꯔꯛꯂꯦ꯫ ꯍꯧꯖꯤꯛꯀꯤ ꯑꯟꯁꯥꯔꯨꯜꯂꯥ ꯌꯃꯟꯒꯤ ꯍꯨꯇꯤꯒꯤ ꯃꯈꯣꯏꯒꯤ ꯄ꯭ꯔꯥꯏꯝ ꯃꯤꯅꯤꯁꯇꯔ, ꯌꯃꯟꯒꯤ ꯄ꯭ꯔꯥꯏꯝ ꯃꯤꯅꯤꯁꯇꯔ, ꯃꯤꯡꯅꯕꯨ ꯑꯍꯃꯗ ꯒꯥꯂꯤꯕ ꯑꯜ ꯔꯋꯥꯕꯤ, ꯑꯜ ꯔꯋꯥꯍꯤ, ꯑꯜ ꯔꯋꯥꯋꯤ ꯍꯥꯏꯕ ꯇꯥꯔꯦ꯫ ꯑꯁꯤ ꯑꯟꯁꯥꯔꯨꯜꯂꯥ ꯒꯣꯔꯃꯦꯟꯒꯤ ꯂꯤꯗ ꯑꯁꯤꯝꯁꯨ ꯍꯧꯖꯤꯛ ꯏꯖꯔꯥꯌꯦꯜꯒꯤ ꯁ꯭ꯇ꯭ꯔꯥꯏꯛꯁꯤꯗ ꯁꯤꯕꯒꯤ ꯋꯥꯅꯤ꯫ ꯃꯗꯩꯗꯤ ꯑꯌꯨꯛꯇ ꯃꯈꯣꯏꯒꯤ ꯗꯤꯐꯦꯟꯁ ꯃꯤꯅꯤꯁꯇꯔ ꯃꯗꯩꯗꯤ ꯁ꯭ꯇꯥꯐ ꯑꯣꯐ ꯆꯤꯐ ꯑꯗꯨꯒꯤ ꯂꯤꯗꯔ ꯑꯗꯨ ꯁꯤꯕꯒꯤ ꯋꯥꯗꯣ ꯍꯧꯖꯤꯛ ꯐꯥꯎꯕ ꯌꯃꯟꯒꯤ ꯇꯔꯞꯇꯒꯤ ꯀꯟꯐꯥꯔꯝ ꯇꯧꯔꯛꯇ꯭ꯔꯤ ꯁꯤꯕꯁꯦ꯫ ꯑꯗꯨꯅ ꯍꯧꯖꯤꯛ ꯁꯤꯔꯤꯕ, ꯍꯧꯖꯤꯛ ꯃꯈꯣꯏꯒꯤ ꯄ꯭ꯔꯥꯏꯝ ꯃꯤꯅꯤꯁꯇꯔ ꯁꯤ ꯍꯥꯏꯔꯤꯁꯦ ꯌꯃꯟꯒꯤ, ꯑꯁꯤꯁꯨ ꯀꯟꯐꯥꯔꯝ ꯄꯥꯎꯕꯨꯗꯤ ꯇꯥꯏꯝꯁ ꯑꯣꯐ ꯇꯦꯍꯔꯥꯟ, ꯃꯗꯩꯗꯤ ꯃꯦꯍꯔ ꯅ꯭ꯌꯨꯁ, ꯃꯗꯩꯗꯤ UAE news ꯑꯃ ꯑꯃꯗ ꯂꯣꯏꯅꯃꯛꯇ ꯐꯣꯡꯗꯣꯔꯛꯂꯦ, ꯑꯜ ꯖꯖꯤꯔꯥꯗꯩ ꯍꯧꯅ꯫ ꯏꯖꯔꯥꯌꯦꯜꯒꯤ ꯇꯔꯞꯇ ꯁꯤ ꯗꯥꯕꯤ ꯇꯧꯗꯅ ꯍꯥꯏꯔꯤꯕꯅꯤꯀꯣ, ꯁꯤꯃꯈꯩꯁꯤ ꯁꯤꯈ꯭ꯔꯦ ꯍꯥꯏꯅ꯫ ꯑꯗꯨꯃꯛꯄꯨ ꯍꯧꯖꯤꯛ ꯐꯥꯎꯕ ꯌꯃꯟꯒꯤ ꯇꯔꯞꯇꯒꯤ ꯁꯤꯒꯤ ꯋꯥꯁꯤ ꯑꯦꯛꯁꯦꯞ ꯇꯧꯔꯛꯇ꯭ꯔꯦꯕ, ꯍꯧꯖꯤꯛꯀꯤ ꯃꯈꯣꯏꯒꯤ ꯄ꯭ꯔꯥꯏꯝ ꯃꯤꯅꯤꯁꯇꯔ ꯁꯤꯕꯒꯤ ꯋꯥꯁꯦ꯫ ꯃꯁꯤꯁꯨ ꯌꯥꯝꯅ ꯆꯥꯎꯅ ꯍꯧꯖꯤꯛꯀꯤ ꯃꯈꯣꯏꯒꯤ ꯁꯅꯥ ꯀꯦꯄꯤꯇꯦꯜꯗ ꯑꯁꯤꯅꯕꯨ ꯏꯖꯔꯥꯌꯦꯜꯒꯤ ꯇꯔꯞꯇꯒꯤ ꯊꯣꯛ ꯇꯧꯔꯒ, ꯊꯣꯛ ꯇꯧꯕ ꯍꯥꯏꯕꯗꯤ ꯃꯈꯣꯏꯅ ꯃꯃꯥꯡꯉꯩꯗ ꯁꯥꯁꯟꯅꯕ ꯌꯃꯟꯒꯤ ꯍꯨꯇꯤꯒꯤ ꯂꯩꯐꯝ ꯈꯪꯗꯕ ꯁꯥꯕ, ꯃꯗꯩꯗꯤ ꯃꯈꯣꯏꯒꯤ ꯃꯤꯇꯤꯡ ꯇꯧꯐꯝꯁꯦ ꯈꯪꯗꯕ ꯁꯥꯔꯒ ꯒꯨꯝꯔꯥ ꯇꯧꯔꯒ, ꯁꯤ ꯏꯖꯔꯥꯌꯦꯜꯒꯤ ꯇꯔꯞꯇ ꯁ꯭ꯇꯦꯠꯃꯦꯟꯅꯤ꯫ ꯑꯗꯨꯒ ꯏꯈꯪ ꯈꯪꯍꯧꯗꯕꯤꯗ ꯑꯦꯇꯦꯛꯁꯦ ꯇꯧꯈꯤꯕꯅꯦꯕ ꯌꯃꯟ ꯃꯅꯨꯡꯗ ꯆꯪꯁꯤꯜꯂꯒ꯫ ꯍꯧꯖꯤꯛꯀꯤ ꯃꯈꯣꯏꯒꯤ ꯑꯍꯃꯗ ꯑꯜ ꯔꯍꯥꯋꯤ ꯑꯁꯤ ꯃꯈꯣꯏꯒꯤ ꯄ꯭ꯔꯥꯏꯝ ꯃꯤꯅꯤꯁꯇꯔꯅꯤ, ꯑꯁꯤ ꯁꯤꯕꯒꯤ ꯋꯥꯅꯤ ꯃꯈꯣꯏꯅ ꯍꯧꯖꯤꯛ ꯍꯥꯏꯔꯤꯁꯦ, ꯍꯨꯇꯤꯒꯤ ꯄ꯭ꯔꯥꯏꯝ ꯃꯤꯅꯤꯁꯇꯔ ꯍꯥꯏꯕ ꯇꯥꯔꯦ ꯁꯤꯗ꯫ ꯁꯤ ꯃꯍꯥꯛꯁꯦ ꯁꯥꯡꯅ ꯑꯣꯔꯒꯅꯥꯏꯖꯦꯁꯟꯁꯤꯕꯨ, ꯒꯣꯔꯃꯦꯟꯁꯤꯕꯨ ꯃꯍꯥꯛꯁꯤꯅ ꯆꯂꯥꯏꯗꯨꯅ ꯂꯩꯔꯛꯏꯕꯅꯤ, ꯍꯨꯇꯤ ꯑꯣꯏꯒꯦꯔꯥ, ꯑꯟꯁꯥꯔꯨꯜꯂꯥ ꯑꯣꯏꯒꯦꯔꯥ, ꯑꯁꯤ ꯄꯨꯝꯅꯃꯛꯁꯦ꯫ ꯑꯗꯣ ꯍꯧꯖꯤꯛ ꯏꯖꯔꯥꯌꯦꯜꯒꯤ ꯇꯔꯞꯇꯒꯤ ꯁꯤ ꯁꯤ ꯍꯥꯏꯔꯕꯅꯤꯅ ꯍꯧꯖꯤꯛ ꯐꯥꯎꯕ ꯌꯃꯟꯒꯤ ꯇꯔꯞꯇꯒꯤꯗꯤ ꯀꯔꯤꯝꯇ ꯊꯣꯛꯂꯛꯇ꯭ꯔꯤ꯫ ꯑꯗꯣ ꯁꯤ ꯄꯨꯝꯅꯃꯛꯁꯤ ꯀꯔꯤꯒꯤꯅꯣ ꯍꯥꯏꯕꯗ ꯑꯁꯣꯝꯗ ꯑꯃ ꯇꯧꯅꯔꯤꯕ ꯍꯥꯏ, ꯑꯁꯤꯒꯤ ꯍꯥꯏꯕꯨ ꯑꯩꯈꯣꯏꯒꯤ ꯗꯥꯏꯚꯔꯠ ꯇꯧꯕꯒꯤ ꯍꯥꯏꯕ ꯇꯥꯔꯦ, ꯑꯗꯨꯒꯤ ꯃꯑꯣꯡꯗꯅꯦꯕ꯫ ꯑꯗ ꯁꯤꯒꯤ ꯄ꯭ꯂꯦꯟꯁꯤ ꯃꯈꯣꯏꯅ ꯁꯤꯖꯤꯟꯅꯔꯛꯏꯁꯤ ꯇꯧꯅꯤ ꯍꯥꯏꯅ ꯁꯥꯡꯉꯝꯅꯤ꯫ ꯏꯖꯔꯥꯌꯦꯜꯅ ꯁꯤꯒꯤ ꯀꯩꯅꯣꯝꯁꯦ ꯇꯧꯅꯤ ꯍꯥꯏꯅ ꯃꯃꯥꯡꯉꯩꯗꯒꯤꯁꯨ, ꯅꯍꯥꯟ ꯅꯣꯡ ꯅꯤꯅꯤꯗꯒꯤꯁꯨ ꯏꯖꯔꯥꯌꯦꯜꯒꯤ ꯇꯔꯞꯇꯒꯤ ꯁ꯭ꯇꯦꯠꯃꯦꯟ ꯑꯗꯨꯝ ꯄꯤꯕ ꯍꯧꯔꯝꯃꯝꯅꯦꯕ, ꯁꯤ ꯑꯣꯏꯔꯅꯤ, ꯁꯤ ꯑꯣꯏꯔꯅꯤ, ꯁꯤ ꯑꯣꯏꯔꯅꯤ, ꯁꯤ ꯑꯣꯏꯔꯅꯤ ꯍꯥꯏꯅ꯫ ꯑꯗꯨꯒ ꯏꯈꯪ ꯈꯪꯍꯧꯗꯗꯅ ꯉꯔꯥꯡ ꯅꯨꯃꯤꯗꯥꯡ, ꯊꯥꯔꯁꯗꯦꯒꯤ ꯅꯨꯃꯤꯗꯥꯡꯁꯤ ꯇꯧꯈꯤꯕ ꯑꯦꯇꯦꯛꯅꯤ꯫ ꯂꯥꯔꯖ ꯁ꯭ꯀꯦꯜꯅꯤ ꯍꯥꯏ, ꯂꯣꯏꯅꯃꯛ ꯍꯦꯟꯅ ꯆꯥꯎꯕ, ꯂꯣꯏꯅꯃꯛ ꯍꯦꯟꯅ ꯆꯥꯎꯕ ꯑꯦꯇꯦꯛꯅꯤ ꯍꯥꯏ ꯌꯃꯟ ꯃꯅꯨꯡꯗ ꯇꯧꯈ꯭ꯔꯤꯁꯦ꯫ ꯍꯧꯖꯤꯛꯀꯤꯗꯤ ꯁꯤ ꯐꯥꯎ ꯈꯛꯇꯅꯤ ꯄꯥꯎꯁꯦ꯫ ꯃꯈꯥ ꯇꯥꯕ ꯄꯥꯎ ꯑꯃꯨꯛꯀ ꯂꯥꯛꯄꯗ ꯑꯩꯅ ꯄꯤꯖꯔꯛꯀꯦ꯫ ꯉꯁꯤꯗꯤ ꯗꯤꯟ ꯑꯃ ꯔꯨꯝꯗ ꯂꯩꯒꯗꯧꯔꯤꯕꯅꯤ, ꯃꯊꯪ ꯃꯊꯪ ꯑꯗꯨꯝ ꯑꯞꯗꯦꯠꯇꯨ ꯄꯤꯔꯛꯀꯦ꯫ ꯍꯧꯖꯤꯛ ꯐꯥꯎꯒꯤꯗꯤ ꯁꯤ ꯐꯥꯎ ꯈꯛꯇꯅꯤ꯫ ꯌꯥꯝ ꯁꯥꯊꯤꯅ ꯅꯨꯡꯉꯥꯏꯇꯦ꯫ ꯑꯌꯨꯛꯇ ꯑꯅꯤ ꯁꯤ ꯍꯥꯏꯕꯗꯨꯒꯤꯁꯨ ꯀꯟꯐꯥꯔꯝ ꯑꯣꯏꯔꯛꯇ꯭ꯔꯤ꯫ ꯍꯧꯖꯤꯛꯀꯤ ꯁꯤ ꯍꯥꯏꯕꯒꯤꯁꯨ ꯐꯣꯡꯕꯕꯨꯗꯤ ꯄꯥꯎ ꯈꯨꯗꯤꯡꯗꯃꯛ ꯐꯣꯡꯂꯦ꯫ ꯄ꯭ꯔꯦꯁ TV ꯑꯣꯏꯒꯦꯔꯥ, ꯃꯦꯍꯔ ꯅ꯭ꯌꯨꯁ ꯑꯣꯏꯒꯦꯔꯥ, ꯂꯣꯏꯅꯃꯛꯇ, UAE news channel ꯑꯣꯏꯒꯦꯔꯥ, ꯑꯃ ꯑꯃꯗ, ꯑꯜ ꯖꯖꯤꯔꯥ ꯑꯣꯏꯒꯦꯔꯥ, ꯑꯗꯨꯃꯛꯄꯨ ꯌꯃꯟꯒꯤ ꯇꯔꯞꯇꯒꯤ ꯍꯧꯖꯤꯛ ꯁꯣꯏꯗꯃꯛꯀꯤ ꯌꯃꯟꯒꯤ ꯇꯔꯞꯇꯒꯤꯁꯨ ꯆꯥꯎꯅ ꯏꯖꯔꯥꯌꯦꯜꯒꯤ ꯃꯊꯛꯁꯤꯗ ꯁꯣꯏꯗꯃꯛꯀꯤ ꯂꯥꯟꯁꯤ ꯇꯧꯔꯛꯑꯅꯤ꯫ ꯁꯣꯏꯗ꯭ꯔꯕꯅꯤ ꯁꯤ ꯁꯨꯞꯁꯣꯏ꯫ ꯑꯗꯨ ꯀꯔꯤꯒꯤꯅꯣ ꯍꯥꯏꯕꯗ ꯑꯁꯤ ꯂꯥꯟꯁꯤ ꯇꯧꯅꯔꯤꯉꯩ ꯀꯥꯟꯗ ꯒꯥꯖꯥꯁꯦ ꯄꯨꯔꯥ ꯇꯦꯛ ꯑꯣꯚꯔ ꯇꯧꯈꯤꯗꯧꯔꯤꯕꯅꯤ꯫ ꯀꯔꯤ ꯍꯥꯏꯗꯤ ꯃꯤ ꯃꯍꯩꯒꯤ ꯐꯣꯀꯁꯁꯦ ꯂꯣꯏꯅ ꯍꯧꯖꯤꯛ ꯌꯃꯟ ꯏꯖꯔꯥꯌꯦꯜꯗ ꯂꯩꯈ꯭ꯔꯅꯥꯕ꯫ ꯑꯁꯤ ꯂꯩꯍꯟꯕꯩꯗꯃꯛꯇ ꯏꯖꯔꯥꯌꯦꯜꯅ ꯁꯤꯜꯂꯛꯏꯕ ꯄ꯭ꯂꯦꯅꯤꯡꯅꯥꯕ ꯁꯤ ꯄꯨꯝꯅꯃꯛꯁꯦ꯫ ꯑꯗꯣ ꯍꯧꯖꯤꯛꯀꯤꯗꯤ ꯁ꯭ꯋꯥꯏꯁꯤꯗ ꯂꯣꯏꯖꯔꯦ꯫ ꯁꯂꯥꯝ ꯑꯂꯩꯀꯨꯝ꯫